PMKSY ꯍꯥꯏꯔꯤꯕ ꯁ꯭ꯀꯤꯝꯁꯤꯒꯤ 2018ꯗꯒꯤꯅ 22 ꯐꯥꯎꯕꯒꯤ ꯄꯦꯔꯦꯗꯁꯤꯗ ꯃꯈꯣꯏꯅ ꯁꯤꯖꯤꯟꯅꯈꯤꯕ ꯄꯩꯁꯥꯁꯤ 180 ꯀ꯭ꯔꯣꯔ ꯁꯤꯖꯤꯟꯅꯈꯤꯕꯒꯤ ꯈꯨꯗꯝ ꯆꯥꯡꯗꯝ ꯐꯪꯉꯦ꯫ ꯍꯥꯏꯔꯤꯕ 180 ꯀ꯭ꯔꯣꯔꯁꯦ ꯁꯤꯖꯤꯟꯅꯈꯤꯕꯁꯦ ꯁ꯭ꯀꯤꯝ ꯏꯟꯆꯥꯔꯖ ꯑꯃꯗꯤ ꯑꯦꯒ꯭ꯔꯤꯀꯜꯆꯔ ꯗꯤꯄꯥꯔꯠꯃꯦꯟꯗ ꯊꯕꯛ ꯇꯧꯔꯤꯕ ꯑꯣꯐꯤꯁꯤꯌꯦꯜ ꯃꯁꯥꯃꯛ ꯑꯃꯁꯨꯡ ꯃꯍꯥꯛꯀꯤ ꯐꯦꯃꯤꯂꯤ ꯌꯥꯎꯅ, ꯌꯥꯏꯇꯣꯡ ꯈꯣꯝꯗꯣꯡꯕꯁꯤꯡ ꯌꯥꯎꯅ ꯍꯥꯏꯔꯤꯕ ꯄꯩꯁꯥꯁꯤꯡꯁꯦ ꯁꯥꯌꯦꯟ ꯉꯥꯌꯦꯟꯅꯗꯨꯅ ꯂꯩꯔꯝꯃꯦ ꯍꯥꯏꯕꯒꯤ ꯆꯞ ꯆꯥꯕ ꯑꯩ ꯏꯚꯤꯗꯦꯟꯁꯁꯦ ꯐꯪꯉꯦ꯫ ꯄ꯭ꯔꯙꯥꯟ ꯃꯟꯇ꯭ꯔꯤ ꯀ꯭ꯔꯤꯁꯤ ꯁꯤꯟꯆꯥꯏ ꯌꯣꯖꯅꯥ, PMKSYꯒꯤ ꯃꯈꯥꯗ ꯂꯧꯃꯤꯁꯤꯡꯒꯤꯗꯃꯛꯇ ꯄꯤꯊꯔꯛꯄ ꯂꯨꯄꯥ ꯁꯦꯟꯐꯝ ꯑꯦꯒ꯭ꯔꯤꯀꯜꯆꯔ ꯗꯤꯄꯥꯔꯠꯃꯦꯟꯒꯤ ꯗꯤꯔꯦꯛꯇꯔ, ꯁ꯭ꯀꯤꯝꯒꯤ ꯅꯣꯗꯦꯜ ꯑꯣꯐꯤꯁꯥꯔ ꯑꯃꯗꯤ ꯗꯤꯄꯥꯔꯠꯃꯦꯟꯒꯤ ꯑꯣꯐꯤꯁꯤꯌꯦꯜꯁꯤꯡꯅ ꯍꯩꯅ ꯊꯣꯛꯂꯕꯅꯤ ꯍꯥꯏꯅ RTI activist ꯑꯌꯦꯛꯄꯝ ꯀꯦꯁꯣꯔꯖꯤꯠꯅ ꯃꯔꯥꯜ ꯁꯤꯔꯛꯂꯤ꯫ ꯂꯣꯏꯅꯅ ꯑꯔꯥꯟꯕ ꯇꯧꯔꯤꯕ ꯑꯣꯐꯤꯁꯤꯌꯦꯜꯁꯤꯡꯒꯤ ꯃꯊꯛꯇ ꯑꯦꯛꯁꯟ ꯂꯧꯈꯠꯅꯕ ꯄ꯭ꯔꯥꯏꯝ ꯃꯤꯅꯤꯁꯇꯔ ꯑꯣꯐꯤꯁꯇ ꯑꯏꯕ ꯆꯦꯔꯣꯜ ꯄꯤꯗꯨꯅ ꯋꯥꯀꯠꯈ꯭ꯔꯦ꯫ ꯋꯥꯀꯠ ꯇꯥꯕꯤꯗ꯭ꯔꯕꯗꯤ ꯂꯣꯒꯤ ꯃꯇꯦꯡ ꯂꯧꯒꯅꯤ ꯍꯥꯏꯔꯛꯂꯤ꯫ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ ꯀꯦꯁꯣꯔꯖꯤꯠꯅ ꯐꯣꯡꯗꯣꯔꯛꯄꯒꯤ ꯃꯇꯨꯡ ꯏꯟꯅ, ꯀꯨꯝꯖꯥ 2018ꯗꯒꯤ 2022 ꯐꯥꯎꯕꯗ ꯄ꯭ꯔꯙꯥꯟ ꯃꯟꯇ꯭ꯔꯤ ꯀ꯭ꯔꯤꯁꯤ ꯁꯤꯟꯆꯥꯏ ꯌꯣꯖꯅꯥꯒꯤ ꯃꯈꯥꯗ ꯕꯦꯅꯤꯐꯤꯁꯔꯤꯁꯤꯡꯒꯤ ꯃꯇꯥꯡꯗ RTI ꯊꯥꯈꯤ꯫ RTI ꯄꯥꯎꯈꯨꯝ ꯑꯗꯨꯒꯤ ꯃꯇꯨꯡ ꯏꯟꯅ, ꯀꯟꯁꯔꯟ ꯃꯤꯅꯤꯁꯇꯔꯒꯤ ꯁꯥꯒꯩꯒꯤ ꯃꯤ, ꯑꯦꯒ꯭ꯔꯤꯀꯜꯆꯔ ꯗꯤꯄꯥꯔꯠꯃꯦꯟꯒꯤ ꯑꯦꯁꯤꯁꯇꯦꯟꯠ ꯑꯦꯒ꯭ꯔꯤꯀꯜꯆꯔꯦꯜ ꯏꯟꯖꯤꯅꯤꯌꯔ ꯑꯣꯏꯕꯇ ꯅꯠꯇꯅ ꯁ꯭ꯀꯤꯝꯒꯤ ꯅꯣꯗꯦꯜ ꯑꯣꯐꯤꯁꯥꯔ ꯑꯃꯗꯤ ꯗꯤꯄꯥꯔꯠꯃꯦꯟꯒꯤ ꯁ꯭ꯇꯥꯐꯁꯤꯡꯅ ꯑꯔꯥꯟꯕ ꯃꯑꯣꯡꯗ ꯃꯔꯤ ꯃꯇꯥ ꯀꯌꯥ ꯍꯥꯞꯆꯤꯟꯗꯨꯅ ꯌꯥꯝꯂꯕ ꯃꯤꯌꯥꯝꯒꯤ ꯁꯦꯟ ꯍꯩꯅ ꯊꯣꯛꯂꯝꯕꯒꯤ ꯈꯨꯗꯝ ꯆꯥꯡꯗꯝ ꯐꯪꯕ ꯉꯝꯈꯤ꯫ RTIꯗꯒꯤ ꯐꯪꯂꯛꯈꯤꯕ ꯔꯤꯄꯣꯔꯠ ꯑꯗꯨꯒꯤ ꯌꯨꯝꯐꯝ ꯑꯣꯏꯔꯒ ꯁ꯭ꯇꯦꯠ ꯑꯁꯤꯒꯤ DGPꯗ ꯑꯏꯕ ꯆꯦꯔꯣꯜ ꯑꯃ ꯄꯤꯗꯨꯅ ꯑꯔꯥꯟꯕ ꯇꯧꯔꯤꯕꯁꯤꯡ ꯑꯗꯨꯒꯤ ꯃꯊꯛꯇ ꯑꯦꯛꯁꯟ ꯂꯧꯈꯠꯅꯕ ꯍꯥꯏꯖꯕ ꯂꯩꯈ꯭ꯔꯦ꯫ ꯄꯨꯂꯤꯁꯀꯤ ꯃꯥꯏꯀꯩꯗꯒꯤꯁꯨ ꯑꯔꯥꯟꯕ ꯇꯧꯔꯤꯕꯁꯤꯡꯒꯤ ꯃꯊꯛꯇ ꯑꯦꯛꯁꯟ ꯂꯧꯗꯕꯒꯤ ꯄ꯭ꯔꯥꯏꯝ ꯃꯤꯅꯤꯁꯇꯔ ꯑꯣꯐꯤꯁꯇ ꯆꯍꯤ ꯑꯁꯤꯒꯤ ꯐꯦꯕ꯭ꯔꯨꯋꯥꯔꯤ 2ꯗ ꯋꯥꯀꯠ ꯆꯦꯔꯣꯜ ꯑꯃ ꯄꯤꯗꯨꯅ ꯈꯪꯍꯟꯈ꯭ꯔꯦ ꯍꯥꯏꯔꯤ꯫ PMKSY ꯍꯥꯏꯔꯤꯕ ꯁ꯭ꯀꯤꯝꯁꯤꯒꯤ 2018ꯗꯒꯤꯅ 22 ꯐꯥꯎꯕꯒꯤ ꯄꯦꯔꯦꯗꯁꯤꯗ ꯃꯈꯣꯏꯅ ꯁꯤꯖꯤꯟꯅꯈꯤꯕ ꯄꯩꯁꯥꯁꯤ 180 ꯀ꯭ꯔꯣꯔ ꯁꯤꯖꯤꯟꯅꯈꯤꯕꯒꯤ ꯈꯨꯗꯝ ꯆꯥꯡꯗꯝ ꯐꯪꯉꯦ꯫ ꯍꯥꯏꯔꯤꯕ 180 ꯀ꯭ꯔꯣꯔꯁꯦ ꯁꯤꯖꯤꯟꯅꯈꯤꯕꯁꯦ ꯁ꯭ꯀꯤꯝ ꯏꯟꯆꯥꯔꯖ ꯑꯃꯗꯤ ꯑꯦꯒ꯭ꯔꯤꯀꯜꯆꯔ ꯗꯤꯄꯥꯔꯠꯃꯦꯟꯗ ꯊꯕꯛ ꯇꯧꯔꯤꯕ ꯑꯣꯐꯤꯁꯤꯌꯦꯜ ꯃꯁꯥꯃꯛ ꯑꯃꯁꯨꯡ ꯃꯍꯥꯛꯀꯤ ꯐꯦꯃꯤꯂꯤ ꯌꯥꯎꯅ, ꯌꯥꯏꯇꯣꯡ ꯈꯣꯝꯗꯣꯡꯕꯁꯤꯡ ꯌꯥꯎꯅ ꯍꯥꯏꯔꯤꯕ ꯄꯩꯁꯥꯁꯤꯡꯁꯦ ꯁꯥꯌꯦꯟ ꯉꯥꯌꯦꯟꯅꯗꯨꯅ ꯂꯩꯔꯝꯃꯦ ꯍꯥꯏꯕꯒꯤ ꯆꯞ ꯆꯥꯕ ꯑꯩ ꯏꯚꯤꯗꯦꯟꯁꯁꯦ ꯐꯪꯉꯦ꯫ ꯁ꯭ꯀꯤꯝꯁꯤꯗ ꯅꯣꯗꯦꯜ ꯑꯣꯐꯤꯁꯥꯔ ꯑꯃꯗꯤ ꯃꯔꯤ ꯂꯩꯅꯕ ꯁ꯭ꯀꯤꯝꯒꯤ ꯗꯤꯄꯥꯔꯠꯃꯦꯟꯒꯤ ꯑꯣꯐꯤꯁꯤꯌꯦꯜꯁꯤꯡꯅ ꯇꯧꯔꯤꯕ ꯑꯔꯥꯟꯕꯁꯤꯡꯁꯦ ꯃꯈꯣꯏꯒꯤ ꯃꯊꯛꯇ ꯀꯔꯤꯒꯨꯝꯕ ꯑꯦꯄ꯭ꯔꯣꯄ꯭ꯔꯤꯌꯦꯠ ꯑꯣꯏꯕ ꯂꯤꯒꯦꯜ ꯑꯦꯛꯁꯟ ꯂꯧꯕꯤꯗ꯭ꯔꯒꯗꯤ ꯍꯥꯏ ꯀꯣꯔꯠꯇ ꯂꯧꯃꯤ ꯃꯤꯌꯥꯝꯁꯤꯡꯒꯤ ꯏꯟꯇꯔꯦꯁꯇ ꯍꯥꯏ ꯀꯣꯔꯠꯇ ꯃꯈꯣꯏꯒꯤ ꯃꯊꯛꯇ ꯂꯤꯒꯦꯜ ꯑꯣꯏꯕ ꯑꯦꯛꯁꯟ ꯂꯧꯅꯕꯒꯤꯗꯃꯛꯇ ꯆꯠꯆꯔꯒꯅꯤ꯫ ꯁꯦꯔꯤꯌꯦꯜ ꯅꯝꯕꯔ 253ꯗ ꯌꯥꯎꯔꯤꯕ ꯊꯧꯅꯥꯎꯖꯝ ꯑꯕꯤꯅꯥꯁ ꯍꯥꯏꯁꯦ ꯃꯇꯝꯗꯨꯒꯤ ꯑꯦꯒ꯭ꯔꯤꯀꯜꯆꯔ ꯃꯤꯅꯤꯁꯇꯔꯒꯤ ꯁꯤꯁꯇꯔꯒꯤ ꯃꯆꯥꯅꯤ꯫